ꯆꯦꯅꯦꯜꯁꯤꯕꯨ ꯃꯤꯠꯌꯦꯡ ꯇꯥꯕꯤꯔꯤꯕ ꯈ꯭ꯋꯥꯏ ꯈꯤꯕꯤꯛꯄꯨ ꯒꯣꯔꯃꯦꯟ ꯖꯣꯕ ꯑꯦꯛꯁꯄ꯭ꯂꯦꯅꯔꯅ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝ ꯀꯥꯟꯅꯔꯕ ꯏꯟꯐꯣꯔꯃꯦꯁꯟ ꯑꯞꯗꯦꯠ ꯑꯃ ꯄꯤꯖꯔꯛꯀꯦꯀꯣ꯫ ꯃꯅꯤꯄꯨꯔ ꯌꯨꯅꯤꯚꯔꯁꯤꯇꯤꯒꯤ ꯃꯈꯥꯗ ꯂꯩꯕ MUꯅ ꯀꯟꯗꯛ ꯇꯧꯕ ꯐ꯭ꯔꯤ ꯀꯣꯆꯤꯡ ꯁꯦꯟꯇꯔ ꯂꯩꯔꯤꯀꯣ꯫ SSCꯒꯤꯁꯨ ꯇꯣꯉꯥꯟꯅ ꯀꯣꯆꯤꯡ, SSC banking ꯔꯦꯜꯋꯦꯒꯤ ꯇꯣꯉꯥꯟꯅ ꯂꯩꯔꯤ, UPSC or MPSCꯒꯤ ꯇꯣꯉꯥꯟꯅ ꯂꯩꯔꯤ꯫ Doctor Ambedkar Centre for Excellence ꯍꯥꯏꯅ ꯗꯦꯁ ꯍꯥꯏꯕ ꯗꯤꯄꯥꯔꯠꯃꯦꯟꯁꯤꯒꯤ ꯃꯈꯥꯗ ꯐ꯭ꯔꯤ ꯀꯣꯆꯤꯡꯁꯦ ꯁꯤꯟꯕꯅꯤꯀꯣ꯫ ꯁꯤꯁꯦ ꯑꯦꯟꯇ꯭ꯔꯥꯟꯁ ꯑꯦꯛꯖꯥꯝ ꯊꯥꯔꯒ ꯆꯪꯒꯗꯕꯅꯤꯀꯣ, ꯁꯦꯂꯦꯛꯁꯟ ꯇꯧꯔꯕ ꯃꯇꯨꯡꯗ꯫ ꯃꯥꯒꯤ ꯑꯅꯧꯕ ꯅꯣꯇꯤꯁ ꯊꯣꯛꯑꯦ, ꯂꯥꯁ ꯗꯦꯠ ꯑꯅꯧꯕꯁꯨ ꯆꯦꯟꯖ ꯇꯧꯈ꯭ꯔꯦ, ꯑꯦꯗꯃꯤꯠ ꯀꯥꯔꯗ ꯊꯣꯛꯄꯒꯤ ꯅꯨꯃꯤꯠꯁꯨ ꯑꯅꯧꯕ ꯆꯦꯟꯖ ꯇꯧꯔꯦ, ꯑꯗꯨꯒ ꯑꯦꯛꯖꯥꯝꯒꯤ ꯃꯇꯝꯁꯨ ꯑꯅꯧꯕ ꯗꯦꯠꯅꯤꯀꯣ ꯍꯧꯖꯤꯛ ꯂꯦꯞꯄꯤꯁꯦ, ꯔꯤꯖꯜꯁꯨ ꯑꯅꯧꯕ ꯗꯦꯠꯇ, ꯑꯗꯨꯒ ꯀꯥꯎꯟꯁꯤꯂꯤꯡꯁꯤꯅ ꯀꯔꯝ ꯀꯥꯟꯗ ꯇꯧꯒꯅꯤ ꯍꯥꯏꯕ ꯐꯨꯜ ꯗꯤꯇꯦꯜꯁ ꯑꯣꯐꯤꯁꯤꯌꯦꯜ ꯅꯣꯇꯤꯐꯤꯀꯦꯁꯟꯗꯨ ꯃꯌꯥꯝꯗ ꯈꯪꯍꯟꯖꯔꯛꯑꯒꯦ꯫ ꯃꯌꯥꯝꯅ ꯆꯦꯅꯦꯜ ꯑꯁꯤꯕꯨ ꯅꯧꯅ ꯊꯦꯡꯅꯕꯤꯕ ꯑꯣꯏꯔꯗꯤ ꯆꯦꯅꯦꯜꯁꯤꯕꯨ ꯁꯕꯁꯀ꯭ꯔꯥꯏꯕ, ꯚꯤꯗꯤꯑꯣꯁꯤꯕꯨ ꯂꯥꯏꯛ ꯑꯃꯗꯤ ꯁꯤꯒꯤ ꯗꯦꯁꯀꯤ ꯑꯦꯛꯖꯥꯝ, ꯐ꯭ꯔꯤ ꯀꯣꯆꯤꯡꯁꯤꯒꯤ ꯑꯦꯛꯖꯥꯝꯁꯤ, ꯑꯦꯟꯇ꯭ꯔꯥꯟꯁ ꯑꯦꯛꯖꯥꯝ ꯐꯝꯒꯗꯕ ꯏꯔꯩꯆꯥ ꯈꯨꯗꯤꯡꯃꯛ ꯌꯧꯅꯕ ꯃꯌꯥꯝꯅ ꯚꯤꯗꯤꯑꯣꯁꯤꯕꯨ ꯁꯤꯌꯥꯔ ꯇꯧꯁꯤꯟꯕꯤꯌꯨ꯫ ꯑꯣꯐꯤꯁꯤꯌꯦꯜ ꯅꯣꯇꯤꯐꯤꯀꯦꯁꯟꯗ ꯂꯥꯛꯆꯔꯒꯦ꯫ Manipur University, Kanchipur, Imphal, admission notice 591 ꯀꯣ, 19 ꯖꯨꯟ 2025ꯇ ꯊꯣꯛꯈꯤꯕ ꯅꯣꯇꯤꯁꯅꯤꯀꯣ꯫ ꯁꯤꯒꯤ ꯅꯣꯇꯤꯁꯁꯤꯅ ꯍꯥꯏꯔꯤ ꯀꯩꯅꯣ ꯍꯥꯏꯕ ꯃꯇꯝꯗ, free coaching scheme for PWD ꯑꯃꯗꯤ free coaching scheme for SC and OBC ꯍꯥꯏꯔꯤꯕ ꯍꯥꯟꯅ ꯊꯣꯛꯈ꯭ꯔꯕ ꯅꯣꯇꯤꯁꯇꯣ, ꯑꯗꯨꯒꯤ ꯃꯈꯥ ꯇꯥꯔꯛꯄ ꯅꯣꯇꯤꯁꯇ ꯍꯥꯏꯔꯤꯁꯤ ꯀꯔꯤꯅꯣ ꯍꯥꯏꯕ ꯃꯇꯝꯗ, ꯃꯅꯤꯄꯨꯔꯗ ꯏꯟꯇꯔꯅꯦꯠ ꯁꯠꯗꯥꯎꯟꯒꯤ ꯃꯔꯝ ꯑꯣꯏꯔꯒ ꯔꯤꯀ꯭ꯔꯨꯠꯃꯦꯟꯁꯤꯡ ꯃꯌꯥꯝ ꯂꯦꯞꯈ꯭ꯔꯦꯀꯣ꯫ ꯑꯗꯨꯅ ꯂꯦꯞꯈꯤꯕꯗꯨꯅ ꯂꯥꯁ ꯗꯦꯠꯁꯦ ꯍꯧꯖꯤꯛ ꯑꯅꯧꯕ 30 ꯖꯨꯟꯁꯤꯗ ꯂꯥꯁ ꯗꯦꯠ ꯑꯣꯏꯔꯦꯕ, 30 ꯖꯨꯟꯒꯤ 11:59:59 ꯑꯋꯥꯔꯁꯤꯗꯀꯣ꯫ ꯑꯗꯨꯅ ꯍꯧꯖꯤꯛ ꯍꯧꯖꯤꯛ ꯐꯣꯔꯝ ꯊꯥꯖꯤꯟꯕꯁꯨ ꯌꯥꯔꯤ, ꯂꯥꯁ ꯗꯦꯠ ꯂꯩꯔꯤꯀꯣ꯫ ꯑꯦꯄ꯭ꯂꯥꯏ ꯇꯧꯒꯗꯕ ꯀꯦꯟꯗꯤꯗꯦꯠꯁꯤꯡ ꯍꯥꯟꯅꯒꯤ ꯚꯤꯗꯤꯑꯣ ꯁꯦꯝꯈ꯭ꯔꯕꯅꯤꯀꯣ, ꯍꯥꯟꯅꯒꯤ ꯚꯤꯗꯤꯑꯣꯗꯨꯗ ꯆꯪꯕꯤꯔꯣ ꯑꯗꯨꯒ ꯑꯦꯄ꯭ꯂꯥꯏ ꯇꯧꯁꯤꯜꯂꯣ꯫ ꯑꯗꯨꯒ ꯑꯦꯗꯃꯤꯁꯟ ꯇꯦꯁ ꯍꯥꯏꯕ ꯇꯥꯔꯦ, ꯑꯦꯛꯖꯥꯝꯒꯤ ꯃꯇꯝ, ꯑꯅꯧꯕ ꯑꯦꯛꯖꯥꯝꯒꯤ ꯃꯇꯝꯁꯦ ꯀꯔꯝ ꯀꯥꯟꯗ ꯇꯥꯒꯅꯤ ꯍꯥꯏꯕ ꯃꯇꯝꯗ 6 ꯖꯨꯂꯥꯏꯗ ꯇꯥꯒꯅꯤꯀꯣ, Sunday, 10 AM to 12 noon, UPSC or MPSCꯒꯤꯅꯤꯀꯣ꯫ ꯑꯗꯨꯒ banking, insurance, PSU, SSC, RRB ꯁꯤꯒꯤ ꯀꯃꯟ ꯑꯦꯛꯖꯥꯝꯁꯤꯅ Group A and B examination ꯍꯥꯏꯅ ꯀꯧꯏꯀꯣ꯫ ꯁꯤꯒꯤ ꯑꯦꯛꯖꯥꯝꯁꯤꯁꯨ 6 ꯖꯨꯂꯥꯏꯗ ꯇꯧꯒꯅꯤ, ꯑꯗꯨꯕꯨ ꯃꯇꯝꯁꯤ ꯅꯨꯡꯊꯤꯟꯗ 2 PM to 3:30 PM ꯑꯣꯏꯒꯅꯤꯀꯣ꯫ ꯑꯦꯗꯃꯤꯠ ꯀꯥꯔꯗ ꯗꯥꯎꯟꯂꯣꯗ ꯇꯧꯕꯁꯤ ꯍꯧꯖꯤꯛ ꯑꯦꯗꯃꯤꯠ ꯀꯥꯔꯗ ꯗꯥꯎꯟꯂꯣꯗ ꯇꯧꯕ ꯌꯥꯗꯦ, ꯍꯌꯦꯡ ꯑꯦꯛꯖꯥꯝꯅꯤ ꯀꯥꯏꯅ ꯍꯥꯏꯅꯕꯗꯣ, ꯑꯗꯨ ꯃꯊꯥ ꯁꯥꯔꯨꯔꯅꯨ꯫ ꯑꯦꯗꯃꯤꯠ ꯀꯥꯔꯗꯀꯤ ꯃꯇꯝ ꯑꯁꯤ 2 ꯖꯨꯂꯥꯏꯗꯒꯤ ꯍꯧꯔꯒ 5 ꯖꯨꯂꯥꯏꯗ ꯑꯣꯏꯒꯅꯤꯀꯣ꯫ ꯑꯗꯨꯒ ꯑꯦꯛꯖꯥꯝꯁꯦ, ꯔꯤꯖꯜ ꯍꯥꯏꯗꯣꯛꯄꯁꯦ 8 ꯖꯨꯂꯥꯏ, ꯑꯦꯛꯖꯥꯝꯁꯦ 6 ꯖꯨꯂꯥꯏꯗꯅꯤꯀꯣ, ꯑꯗꯨꯕꯨ ꯔꯤꯖꯜꯁꯦ 8 ꯖꯨꯂꯥꯏꯗ ꯊꯣꯛꯀꯅꯤꯀꯣ꯫ ꯃꯦꯔꯤꯠ ꯂꯤꯁ ꯂꯦꯞꯄꯛꯀꯅꯤ, ꯑꯗꯨꯒ ꯁꯤꯗ ꯃꯦꯔꯤꯠ ꯂꯤꯁ ꯂꯦꯞꯄꯗ ꯐꯥꯔꯁ ꯀꯥꯎꯟꯁꯤꯂꯤꯡ, ꯁꯦꯀꯦꯟ ꯀꯥꯎꯟꯁꯤꯂꯤꯡ ꯀꯥꯏꯅ ꯃꯌꯥꯝ ꯂꯥꯛꯀꯅꯤꯀꯣ꯫ ꯑꯍꯥꯟꯕꯗ ꯈꯜꯍꯧꯗꯕ ꯂꯩꯔꯁꯨ ꯃꯈꯥ ꯇꯥꯔꯛꯄ ꯆꯥꯟꯁ ꯑꯗꯨꯝ ꯂꯩꯕꯅꯦꯕ꯫ ꯗꯦꯠ ꯑꯣꯐ ꯀꯥꯎꯟꯁꯤꯂꯤꯡꯁꯦ 14 ꯇꯨ 16 ꯖꯨꯂꯥꯏꯅꯤ, 10 AM two 4 PMꯅꯤꯀꯣ꯫ ꯁꯤꯗ date of commencement of class, ꯀ꯭ꯂꯥꯁꯁꯤꯅ ꯑꯥꯒꯁ 1ꯗ ꯐ꯭ꯔꯥꯏꯗꯦ ꯅꯨꯃꯤꯠꯇ ꯍꯧꯔꯅꯤ ꯍꯥꯏꯅ ꯅꯣꯇꯤꯐꯤꯀꯦꯁꯟꯁꯤꯗ ꯌꯥꯎꯔꯦꯀꯣ꯫ ꯑꯦꯗꯃꯤꯁꯟ ꯐꯤꯁꯦ ꯔꯨꯄꯤꯁ 200ꯅꯤ, ꯑꯗꯨꯒ ꯑꯦꯄ꯭ꯂꯥꯏ ꯇꯧꯅꯕ ꯂꯤꯡꯛꯁꯨ ꯁꯤꯗ ꯌꯥꯎꯔꯦꯀꯣ꯫ ꯃꯃꯥꯡꯒꯤ ꯚꯤꯗꯤꯑꯣꯗ ꯑꯦꯄ꯭ꯂꯥꯏ ꯇꯧꯅꯕ ꯂꯤꯡꯛ, PDFꯀꯤ ꯂꯤꯡꯛꯅꯆꯤꯡꯕ ꯂꯣꯏꯅ ꯌꯥꯎꯈ꯭ꯔꯕꯅꯤ꯫ ꯚꯤꯗꯤꯑꯣꯁꯨ ꯍꯥꯟꯅꯒꯤ ꯚꯤꯗꯤꯑꯣꯗ ꯆꯪꯉ ꯌꯦꯡꯕꯤꯔꯣ, ꯑꯗꯨꯒ ꯁꯤꯒꯤ ꯗꯤꯇꯦꯜ ꯑꯦꯛꯁꯄ꯭ꯂꯦꯅꯦꯁꯟꯗꯨꯁꯨ ꯑꯗꯨꯝ ꯑꯃꯨꯛ ꯍꯟꯅ ꯌꯦꯡꯉꯁꯨ ꯌꯥꯔꯅꯤꯀꯣ꯫ ꯇꯣꯉꯥꯟꯅ ꯁꯤꯗꯤ ꯊꯥ ꯈꯨꯗꯤꯡꯒꯤ 4K ꯁ꯭ꯇꯥꯏꯄꯦꯟꯁꯨ ꯐꯪꯗꯣꯏꯅꯤꯀꯣ꯫ SC ꯑꯃꯗꯤ OBCꯒꯤꯅꯤ꯫ ꯑꯗꯨꯒ PWD, person with ꯗꯤꯁꯦꯕꯤꯂꯤꯇꯤꯒꯤ ꯑꯣꯏꯅꯗꯤ ꯊꯥ ꯈꯨꯗꯤꯡꯒꯤ 4Kꯁꯤꯒꯤ ꯃꯊꯛꯇ ꯑꯦꯛꯁꯇ꯭ꯔꯥ 2K allowance ꯊꯥ ꯈꯨꯗꯤꯡꯒꯤꯁꯨ ꯑꯗꯨꯝ ꯐꯪꯅꯤꯀꯣ, PWD allowance. ꯁꯤꯒꯤꯁꯨ ꯃꯊꯛꯇ PWDꯒꯤꯗꯤ 5Kꯒꯤ ꯕꯨꯛ ꯒ꯭ꯔꯥꯟ, ꯂꯥꯏꯔꯤꯛ ꯂꯩꯅꯕ ꯇꯣꯉꯥꯟꯅꯁꯨ ꯋꯥꯟ ꯇꯥꯏꯝꯒꯤ ꯑꯣꯏꯅ 5Kꯒꯤ ꯕꯨꯛ ꯒ꯭ꯔꯥꯟꯁꯨ ꯌꯥꯎꯔꯤꯀꯣ꯫ ꯑꯗꯨꯅ ꯌꯥꯝꯅ ꯑꯣꯄꯣꯔꯆꯨꯅꯤꯇꯤ ꯂꯩꯕ, ꯈ꯭ꯋꯥꯏꯗꯒꯤ ꯀꯥꯟꯅꯔꯕ ꯑꯣꯄꯣꯔꯆꯨꯅꯤꯇꯤ ꯑꯃꯅꯤ꯫ ꯁꯤꯒꯤ ꯑꯣꯄꯣꯔꯆꯨꯅꯤꯇꯤꯁꯦ ꯃꯥꯡꯍꯟꯕꯤꯔꯅꯨ꯫ ꯑꯦꯛꯖꯥꯝꯒꯤꯗꯃꯛꯇ ꯄ꯭ꯔꯤꯄꯦꯌꯔ ꯇꯧꯔꯤꯕꯁꯤꯡ, ꯁꯤꯒꯤ ꯍꯌꯦꯡ ꯑꯦꯛꯖꯥꯝꯅꯦ, ꯑꯦꯗꯃꯤꯠ ꯀꯥꯔꯗꯀꯤ ꯃꯊꯥ ꯁꯥꯕꯁꯤꯡꯗꯣ, ꯑꯗꯨꯁꯤꯡ ꯚꯤꯗꯤꯑꯣꯁꯦ ꯌꯧꯅꯕ ꯅꯣꯏꯅ ꯂꯣꯏ ꯁꯤꯌꯔ ꯇꯧꯅꯔꯣꯀꯣ꯫ ꯊꯕꯛꯀꯤꯗꯃꯛꯇ ꯍꯣꯠꯅꯔꯤꯕ ꯑꯗꯨꯒ ꯇꯦꯁ ꯁꯤꯔꯤꯁ ꯄ꯭ꯔꯤꯄꯦꯌꯔ ꯇꯧꯐꯝ ꯀꯥꯏꯗꯅꯣ ꯈꯪꯗꯕ ꯂꯩꯕꯁꯤꯡꯗꯣ, ꯇꯦꯁꯕꯨꯛ ꯍꯥꯏꯔꯤꯕ ꯑꯦꯞꯁꯤꯗ ꯇꯦꯁꯕꯨꯛ ꯏꯌꯔꯂꯤ ꯄꯥꯁ ꯄ꯭ꯔꯣ ꯑꯃꯗꯤ ꯄꯥꯁ ꯄ꯭ꯔꯣ ꯃꯦꯛꯁ ꯑꯅꯤ ꯌꯥꯎꯔꯤꯀꯣ꯫ ꯁꯤꯗ ꯇꯦꯁ ꯁꯤꯔꯤꯁ ꯊꯥꯔꯒ ꯑꯣꯟꯂꯥꯏꯟꯒꯤ ꯊ꯭ꯔꯨꯗ ꯑꯦꯛꯖꯥꯝꯗ, ꯔꯤꯌꯦꯜ ꯑꯦꯛꯖꯥꯝꯗ ꯀꯝꯄ꯭ꯌꯨꯇꯔꯒꯤ ꯃꯃꯥꯡꯗ ꯐꯝꯃꯒ ꯑꯦꯛꯖꯥꯝ ꯊꯥꯕꯗꯣ, ꯑꯗꯨꯒꯤ ꯈꯨꯗꯣꯡꯆꯥꯕꯗꯣ ꯂꯣꯏꯅ ꯁꯤꯗ ꯆꯞ ꯃꯥꯟꯅꯅ ꯐꯪꯒꯅꯤꯀꯣ꯫ ꯇꯦꯁꯕꯨꯛꯀꯤ ꯏꯌꯔꯂꯤ ꯄꯥꯁ ꯄ꯭ꯔꯣꯁꯤ ꯍꯧꯖꯤꯛ 307ꯗ ꯐꯪꯉꯤ꯫ 307ꯁꯦ ꯃꯌꯥꯝꯅ ꯑꯦꯄ꯭ꯂꯥꯏ ꯀꯄꯟꯗ ꯆꯪꯉꯒ T2M ꯍꯥꯏꯕ ꯀꯣꯗꯁꯦ ꯁꯤꯖꯤꯟꯅꯔꯕ ꯃꯇꯨꯡꯗ 12%ꯀꯤ ꯃꯦꯛꯁꯤꯃꯝ ꯗꯤꯁꯀꯥꯎꯟꯁꯨ ꯐꯪꯉ ꯃꯇꯨꯡꯗꯅꯤꯀꯣ꯫ ꯑꯗꯨꯒ ꯏꯌꯔꯂꯤ ꯄꯥꯁ ꯄ꯭ꯔꯣ ꯃꯦꯛꯁꯁꯦ ꯂꯩꯒꯦ ꯍꯥꯏꯕ ꯇꯥꯔꯒꯗꯤ, ꯏꯌꯔꯂꯤ ꯄꯥꯁ ꯄ꯭ꯔꯣ ꯃꯦꯛꯁꯁꯤꯗꯤ ꯑꯣꯟꯂꯤ ꯐꯣꯟꯗꯀꯣ, ꯐꯣꯟꯗꯇꯪ ꯑꯦꯛꯁꯦꯁ ꯇꯧꯕ ꯌꯥꯏꯀꯣ꯫ ꯁꯤꯗꯤ ꯀ꯭ꯔꯣꯝꯗ ꯑꯦꯛꯁꯦꯁ ꯇꯧꯕ ꯌꯥꯗꯦ, ꯕ꯭ꯔꯥꯎꯖꯔꯗ ꯑꯦꯛꯁꯦꯁ ꯇꯧꯕ ꯌꯥꯗꯦꯀꯣ꯫ ꯑꯗꯨꯒ ꯇꯦꯁꯕꯨꯛ ꯏꯌꯔꯂꯤ ꯄꯥꯁ ꯄ꯭ꯔꯣꯁꯦ ꯂꯩꯕ ꯃꯇꯝꯗ ꯑꯩꯈꯣꯏꯅ ꯑꯦꯞꯇꯒꯤ ꯂꯩꯕ ꯇꯥꯔꯒꯗꯤ, ꯑꯦꯞꯇꯒꯤ ꯂꯩꯔꯗꯤ ꯀꯟꯚꯤꯅꯦꯟꯁ ꯐꯤ ꯔꯨꯄꯤꯁ 30 ꯑꯦꯛꯁꯇ꯭ꯔꯥ ꯇꯤꯡꯒꯅꯤꯀꯣ꯫ ꯀ꯭ꯔꯣꯝꯗꯒꯤ ꯂꯩꯔꯒꯗꯤ, ꯋꯦꯕꯁꯥꯏꯠꯇꯒꯤ ꯂꯩꯔꯒꯗꯤ 30ꯁꯦ ꯇꯤꯡꯗꯦꯕ, ꯔꯨꯄꯤꯁ 30ꯁꯦ ꯇꯤꯡꯗꯦ꯫ ꯑꯗꯨꯕꯨ ꯀ꯭ꯔꯣꯝꯗꯒꯤ ꯂꯩꯕ ꯃꯇꯝꯗ ꯏꯌꯔꯂꯤ ꯄꯥꯁ ꯄ꯭ꯔꯣ ꯃꯦꯛꯁꯇꯤ ꯐꯪꯗꯦꯀꯣ꯫ ꯏꯌꯔꯂꯤ ꯄꯥꯁ ꯄ꯭ꯔꯣꯅ ꯄꯤꯗꯣꯏꯁꯦ ꯑꯍꯦꯟꯕ PDF ꯑꯃꯗꯤ ꯅꯣꯠꯁ, ꯇꯦꯁꯕꯨꯛꯅ ꯁꯦꯝꯖꯕ ꯅꯣꯠꯁ ꯁꯕꯖꯦꯛ ꯈꯨꯗꯤꯡꯒꯤ ꯄꯤꯔꯛꯀꯅꯤꯀꯣ꯫ ꯑꯗꯨꯒ ꯁꯤꯒꯤ ꯃꯣꯏꯒꯤ ꯅꯣꯠꯁꯁꯦ ꯁ꯭ꯃꯥꯔꯠ ꯑꯦꯄ꯭ꯔꯣꯆ ꯑꯣꯏꯗꯦ, ꯌꯥꯝ ꯀꯟꯅ ꯄꯥꯝꯕ ꯌꯧꯗꯦ ꯍꯥꯏꯅ ꯈꯜꯂꯒꯗꯤ ꯑꯦꯞꯇꯒꯤ ꯑꯗꯨꯝ, ꯀ꯭ꯔꯣꯝꯗꯒꯤ ꯑꯗꯨꯝ ꯂꯩꯕ ꯌꯥꯏꯀꯣ꯫ ꯀ꯭ꯔꯣꯝꯗꯒꯤ ꯔꯨꯄꯤꯁ 307ꯁꯤꯗ ꯆꯍꯤ ꯑꯃꯒꯤ ꯂꯩꯁꯤꯟꯈꯤꯕ ꯌꯥꯏ꯫ ꯌꯥꯝꯅ ꯀꯥꯟꯅꯕꯅꯤ꯫ ꯑꯃꯨꯛꯇꯪ ꯂꯩꯈꯤꯕꯁꯤꯅ ꯆꯍꯤ ꯑꯃꯗ ꯂꯥꯛꯏꯕ ꯑꯦꯛꯖꯥꯝ ꯈꯨꯗꯤꯡꯃꯛ ꯂꯣꯏꯅ ꯑꯦꯛꯁꯦꯁ ꯇꯧꯕ ꯌꯥꯗꯣꯏꯅꯤꯀꯣ꯫ ꯃꯌꯥꯝꯅ ꯂꯩꯕ ꯃꯇꯝꯗ ꯑꯦꯄ꯭ꯂꯥꯏ ꯀꯄꯟꯗ ꯆꯪꯉꯒ T2M ꯍꯥꯏꯕ ꯀꯣꯗꯇꯣ ꯁꯤꯖꯤꯟꯅꯕꯤꯌꯨ, ꯑꯗꯨꯒ 307ꯁꯤꯗ ꯆꯍꯤ ꯑꯃꯒꯤ ꯄꯥꯁ ꯄ꯭ꯔꯣꯗꯣ ꯐꯪꯒꯅꯤꯀꯣ꯫ ꯑꯗꯣ ꯃꯌꯥꯝꯅ ꯑꯅꯧꯕ SSCꯒꯤ ꯑꯦꯛꯖꯥꯝ ꯑꯣꯏꯒꯦꯔꯥ, ꯑꯦꯅꯤ ꯒꯣꯔꯃꯦꯟ ꯖꯣꯕꯀꯤ ꯑꯦꯛꯖꯥꯝꯁꯤꯡꯒꯤ ꯂꯣꯏꯅ ꯃꯣꯛ ꯇꯦꯁ ꯁꯤꯔꯤꯁ ꯂꯣꯏꯅ ꯐꯪꯕꯅꯤ꯫ ꯑꯅꯧꯕ ꯊꯣꯛꯈꯤꯕ ꯃꯃꯥꯡ ꯆꯍꯤꯗ ꯇꯧꯈ꯭ꯔꯤꯕ ꯄ꯭ꯔꯤꯚꯤꯌꯁ ꯌꯔ ꯀꯣꯏꯁꯟ ꯄꯦꯄꯔ ꯃꯣꯛꯀꯤ ꯊ꯭ꯔꯨꯗ ꯊꯥꯒꯦ, ꯅꯠꯇ꯭ꯔꯒꯅ ꯄ꯭ꯔꯤꯚꯤꯌꯁ ꯌꯔ ꯀꯣꯏꯁꯟ ꯄꯦꯄꯔꯁꯦ PDF ꯐꯣꯔꯃꯦꯠꯇ ꯗꯥꯎꯟꯂꯣꯗ ꯇꯧꯒꯦ ꯍꯥꯏꯕꯁꯨ ꯂꯣꯏꯅ ꯌꯥꯕꯅꯤ꯫ ꯈꯨꯗꯣꯡꯆꯥꯕꯁꯤ ꯂꯧꯁꯤꯜꯂꯣ꯫ ꯑꯗꯨꯒ ꯊꯕꯛꯀꯤꯗꯃꯛꯇ ꯍꯣꯠꯅꯔꯤꯕ ꯏꯂꯤꯆꯥ ꯈꯨꯗꯤꯡꯃꯛꯀꯤ ꯑꯣꯏꯅꯁꯨ ꯑꯦꯛꯖꯥꯝꯁꯤꯡ ꯑꯁꯤ ꯀ꯭ꯔꯦꯛ ꯇꯧꯕ ꯉꯝꯅꯕ ꯇꯣꯉꯥꯟꯅ ꯀꯣꯔꯁ ꯁꯤꯜꯂꯤꯀꯣ꯫ SSC coaching Manipuri ꯍꯥꯏꯔꯤꯕ ꯌꯨꯇꯨꯕ ꯆꯦꯅꯦꯜꯁꯤꯗ ꯁꯤꯜꯂꯤ꯫ SSC coaching Manipuri ꯍꯥꯏꯅ ꯃꯌꯥꯝꯁꯨ ꯊꯦꯡꯅꯕꯤꯔꯝꯃꯅꯤ꯫ ꯁꯤꯒꯤ ꯆꯦꯅꯦꯜꯁꯤꯗ ꯆꯪꯕꯤꯔꯣ, ꯑꯗꯨꯒ ꯄ꯭ꯂꯦꯂꯤꯁꯇ ꯆꯪꯉꯒ ꯄꯥꯔꯁꯦꯟꯇꯦꯖꯀꯤ ꯄ꯭ꯂꯦꯂꯤꯁ ꯌꯦꯡꯕꯤꯔꯣ꯫ ꯑꯗꯨꯗ ꯇꯥꯛꯏꯕꯁꯤꯡꯗꯣ ꯃꯌꯥꯝꯒ ꯆꯥꯟꯅꯕ꯭ꯔꯥ, ꯁ꯭ꯃꯥꯔꯠ ꯑꯦꯄ꯭ꯔꯣꯆꯁꯦ ꯑꯅꯧꯕ ꯑꯦꯛꯖꯥꯝꯁꯤꯒꯤ ꯇ꯭ꯔꯦꯟꯁꯤꯒ ꯆꯥꯟꯅꯔꯤꯕ꯭ꯔꯥ ꯍꯥꯏꯗꯣ ꯌꯦꯡꯊꯣꯛꯄꯤꯔꯣ꯫ ꯑꯗꯨꯒ ꯀꯔꯤꯒꯨꯝꯕ ꯄꯥꯝꯕꯤꯔꯒꯗꯤ ꯄꯤꯖꯔꯤꯕ ꯋꯥꯠꯁꯑꯦꯞ ꯅꯝꯕꯔꯁꯤꯗ ꯀꯟꯇꯦꯛ ꯇꯧꯁꯤꯟꯕꯤꯔꯣ꯫ ꯇꯣꯉꯥꯟꯅ ꯑꯦꯗꯚꯥꯟꯁ ꯃꯦꯠꯁ ꯀꯣꯔꯁꯀꯤ ꯖꯨꯂꯥꯏ 10ꯗ ꯍꯧꯒꯗꯣꯔꯦ꯫ ꯃꯦꯠꯁ ꯐꯥꯎꯟꯗꯦꯁꯟ ꯀꯣꯔꯁ ꯑꯣꯏꯅ ꯂꯥꯏꯐ ꯇꯥꯏꯝ ꯚꯦꯂꯤꯗꯤꯇꯤ ꯑꯣꯏꯕꯁꯨ ꯂꯩꯔꯤꯀꯣ, ꯔꯦꯀꯣꯔꯗꯦꯗ ꯑꯣꯏꯅ ꯍꯧꯕꯗꯒꯤ ꯇꯥꯛꯄ ꯂꯣꯏꯔꯕ꯫ ꯁꯦꯂꯦꯕꯁ ꯊꯨꯅ ꯂꯣꯏꯁꯤꯟꯅꯤꯡꯕ ꯀꯥꯡꯕꯨꯒꯤꯗꯤ ꯁꯤꯅ ꯈ꯭ꯋꯥꯏ ꯕꯦꯁ ꯑꯣꯏꯗꯣꯏꯅꯤꯀꯣ꯫ ꯍꯧꯕꯗꯒꯤ ꯂꯣꯏꯐꯥꯎ ꯇꯥꯛꯄ ꯂꯣꯏꯔꯕ ꯀꯣꯔꯁꯁꯨ ꯂꯩꯔꯤꯀꯣ꯫ ꯁꯤꯗ ꯃꯌꯥꯝ ꯈ꯭ꯋꯥꯏꯗꯒꯤ ꯑꯦꯐꯣꯔꯗꯦꯕꯜ ꯑꯣꯏꯕ ꯔꯦꯠꯇ ꯐꯥꯎꯟꯗꯦꯁꯟ ꯂꯦꯚꯦꯜꯗ ꯕꯦꯁꯤꯛꯇꯒꯤ ꯍꯧꯔꯒ ꯑꯦꯗꯚꯥꯟꯁ ꯂꯦꯚꯦꯜ ꯐꯥꯎ ꯊꯦꯡꯅꯕ ꯉꯝꯅꯕ ꯍꯥꯏꯅ ꯑꯩꯈꯣꯏꯅ ꯁ꯭ꯃꯥꯔꯠ ꯑꯦꯄ꯭ꯔꯣꯆꯇ ꯕꯦꯁꯤꯛ ꯑꯦꯄ꯭ꯔꯣꯆꯁꯤꯡ, ꯀꯣꯏꯁꯟꯒꯤ ꯃꯦꯗꯤꯌꯝꯁꯤꯡꯁꯦ ꯂꯣꯏꯅ ꯁꯦꯝꯕꯅꯤ, ꯑꯦꯛꯖꯥꯝꯒꯤ ꯔꯤꯂꯦꯚꯦꯟ ꯑꯣꯏꯕ ꯃꯑꯣꯡꯗꯀꯣ꯫ ꯃꯌꯥꯝꯅ ꯌꯥꯎꯕꯤꯅꯤꯡꯕ ꯂꯩꯔꯒꯗꯤ ꯁꯤꯗ ꯄꯤꯖꯔꯤꯕ ꯋꯥꯠꯁꯑꯦꯞ ꯅꯝꯕꯔꯁꯤꯗ ꯀꯟꯇꯦꯛ ꯇꯧꯔꯛꯑꯣ꯫ ꯑꯗꯨꯒ ꯑꯅꯧꯕ ꯖꯣꯕ ꯑꯞꯗꯦꯠ ꯂꯥꯛꯄꯁꯤꯡ ꯃꯇꯝ ꯆꯥꯅ ꯚꯤꯗꯤꯑꯣ ꯁꯦꯝꯖꯔꯛꯀꯦ꯫ ꯃꯌꯥꯝꯅ ꯀꯔꯝ ꯀꯔꯝꯕ ꯖꯣꯕꯀꯤ ꯏꯟꯐꯣꯔꯃꯦꯁꯟ ꯑꯞꯗꯦꯠ ꯄꯤꯔꯛꯑꯣ ꯍꯥꯏꯕꯗꯣ ꯃꯌꯥꯝ ꯂꯣꯏꯅ ꯀꯃꯦꯟ ꯁꯦꯛꯁꯟꯗ ꯄꯤꯅꯔꯝꯃꯨꯀꯣ꯫ ꯑꯅꯧꯕ ꯂꯥꯛꯄ ꯊꯕꯛꯁꯤꯡ ꯂꯣꯏꯅ ꯗꯦꯜꯂꯤꯒꯤ ꯅꯠꯇ꯭ꯔꯒꯁꯨ ꯍꯥꯏꯗꯤ ꯅꯣꯇꯤꯐꯤꯀꯦꯁꯟ ꯂꯥꯛꯑꯀꯥꯟꯗ ꯃꯇꯝ ꯆꯥꯅ ꯃꯌꯥꯝ ꯑꯦꯛꯁꯄ꯭ꯂꯦꯅꯦꯁꯟ ꯉꯥꯏꯕꯤꯌꯨ꯫ ꯑꯗꯨꯒ ꯑꯦꯛꯁꯄ꯭ꯂꯦꯅꯦꯁꯟ ꯂꯣꯏꯔ ꯃꯇꯨꯡꯗ ꯀꯔꯤ ꯀꯔꯤ ꯆꯤꯊ ꯅꯥꯟꯊꯕ ꯌꯥꯎꯔꯤꯕꯅꯣ ꯍꯥꯏꯕꯗꯣ ꯆꯦꯛ ꯇꯧꯔ ꯃꯇꯨꯡꯗ, ꯐꯖꯅ ꯈꯪ ꯂꯣꯏꯔ ꯃꯇꯨꯡꯗ ꯐꯣꯔꯝ ꯑꯦꯄ꯭ꯂꯥꯏ ꯇꯧꯕꯤꯌꯨ, ꯑꯗꯨꯒ ꯑꯦꯛꯖꯥꯝꯁꯤꯒꯤ ꯄ꯭ꯔꯤꯄꯦꯌꯔ ꯇꯧꯕꯤꯌꯨꯀꯣ꯫ ꯉꯁꯤꯒꯤꯗꯤ ꯃꯇꯥꯡꯁꯤꯗ ꯚꯤꯗꯤꯑꯣꯁꯤ ꯇꯦꯟꯁꯤꯟꯖꯔꯒꯦ꯫ Thank you.